ꯃꯥꯂꯦꯝꯗꯨꯕꯨ ꯀꯣꯏꯊꯤ ꯊꯤꯕꯅꯤ ꯐꯪꯗꯦꯅꯦ꯫ ꯀꯗꯥꯏꯗ ꯂꯩꯖꯥꯠꯅꯣ ꯃꯥꯗꯨ? ꯃꯥꯗꯤ ꯑꯥ ꯂꯩꯔꯝꯃꯦꯅꯦ꯫ ꯃꯥꯂꯦꯝ! ꯃꯥꯂꯦꯝ! ꯑꯦ, ꯀꯥꯏ ꯆꯠꯂꯨꯏꯅꯣ? ꯁꯤ ꯂꯥꯎ꯫ ꯅꯪ ꯊꯤꯕꯗ ꯁꯥꯠꯂꯕꯅꯤ ꯏꯕꯨꯡꯉꯣ꯫ ꯀꯩ ꯂꯩꯒꯦ ꯍꯥꯏꯁꯦ? ꯉꯥꯏꯈꯣ, ꯑꯩ ꯂꯥꯛꯀꯦ꯫ ꯀꯩꯒꯤꯅꯣ ꯚꯥꯏ, ꯅꯪ ꯑꯩ ꯊꯤ ꯍꯥꯏꯁꯤꯅ? ꯑꯁ ꯚꯥꯏ, ꯑꯌꯨꯛꯇꯒꯤ ꯁꯨꯝ ꯎꯗꯕꯗꯨꯗ ꯅꯪ ꯁꯨꯝ ꯊꯤꯔꯛꯄꯅꯤꯗ꯫ ꯑꯣꯀꯦ, ꯑꯣꯏꯔꯦ꯫ ꯀꯩꯅꯣ ꯅꯪ ꯑꯃꯨꯛ ꯆꯠꯈꯤꯗꯨꯅ? ꯀꯩꯗꯧꯔꯒꯦ ꯅꯪ? ꯀꯩ ꯅꯨꯡꯉꯥꯏꯇꯕ ꯂꯩꯒꯦ? ꯉꯁꯥꯏꯗꯩ ꯑꯩꯅ ꯅꯣꯡꯉꯥꯟꯕꯒꯤ ꯋꯥꯅ ꯊꯤꯔꯤ, ꯑꯗꯨꯒ ꯁꯣꯅꯣ ꯆꯨꯕ꯭ꯔꯅꯦ? ꯅꯪ ꯃꯔꯣꯟ ꯑꯃ ꯑꯩꯕꯨ ꯊꯋꯥꯏꯅ ꯊꯋꯥꯏ ꯅꯨꯡꯉꯥꯏꯇꯕꯅꯦ꯫ ꯀꯩꯅꯣ? ꯀꯩꯗꯧꯔꯒꯦ ꯚꯥꯏ? ꯅꯪ ꯊꯋꯥꯏ ꯅꯨꯡꯉꯥꯏꯇꯦ ꯍꯥꯏꯗꯣ? ꯀꯩꯅꯣꯅꯦ ꯚꯥꯏ, ꯉꯁꯤꯗꯣ ꯑꯩ ꯑꯦꯛꯁꯇꯣ ꯌꯥꯝ ꯅꯤꯡꯁꯤꯡꯉꯛꯄ꯫ ꯅꯪ ꯑꯩꯅ ꯑꯦꯛꯁꯀꯤ ꯋꯥꯈꯜ ꯈꯜꯂꯅꯨ, ꯈꯜꯂꯅꯨ ꯍꯥꯏꯕ ꯅꯠꯇ꯭ꯔꯕ? ꯚꯥꯏ, ꯉꯁꯥꯏꯗꯣ ꯑꯥꯏꯁ ꯀ꯭ꯔꯤꯝ ꯆꯥꯔꯨꯕ, ꯑꯗꯨꯗ ꯃꯥꯗꯣ ꯅꯤꯡꯁꯤꯡꯉꯛꯄ꯫ ꯑꯦ, ꯅꯪꯁꯤꯗꯤꯕ ꯀꯩ ꯀꯩꯒ ꯃꯥꯜꯂꯨꯔꯦ꯫ ꯀꯩꯅꯣ ꯑꯥꯏꯁ ꯀ꯭ꯔꯤꯝ ꯆꯥꯔ ꯀꯃꯥꯏꯅ ꯅꯤꯡꯁꯤꯡꯉꯤꯅꯣ ꯍꯥꯏꯁꯦ? ꯚꯥꯏ, ꯃꯥꯒ ꯑꯩꯒꯁꯨꯅꯦ ꯑꯥꯏꯁ ꯀ꯭ꯔꯤꯝ ꯌꯥꯝ ꯆꯥꯃꯤꯟꯅꯔꯝꯃꯦ꯫ ꯑꯗꯨꯗ ꯉꯁꯥꯏ ꯌꯥꯎꯍꯧꯔꯤꯗꯣ ꯃꯥꯅ ꯄꯥꯝꯖꯕꯗꯣ ꯈꯛꯇꯪ ꯌꯥꯎꯍꯧꯋꯤ꯫ ꯑꯗꯨꯗꯒꯤ ꯃꯥ ꯅꯤꯡꯁꯤꯡꯕꯅꯦ꯫ ꯑꯁ, ꯌꯥꯔꯦ, ꯐꯔꯦꯁꯦ ꯚꯥꯏ꯫ ꯅꯤꯡꯁꯤꯡꯉꯨꯔꯅꯨ꯫ ꯃꯥꯅ ꯅꯉꯣꯟꯗ ꯇꯧꯔꯝꯕꯗꯣ ꯅꯪ ꯈꯪꯉꯤ ꯅꯠꯇ꯭ꯔꯣ? ꯚꯥꯏ꯫ ꯍꯣꯏ ꯚꯥꯏ꯫ ꯑꯩ ꯀꯥꯎꯊꯣꯛꯅꯕ ꯍꯣꯠꯅꯒꯦ꯫ ꯑꯗꯣ ꯅꯉꯣꯟꯗ ꯌꯥꯝ ꯉꯥꯎꯖꯕ ꯑꯉꯥꯡꯗꯨꯅ ꯀꯃꯥꯏꯅ ꯇꯧꯔꯒꯦ ꯚꯥꯏ? ꯑꯗꯨꯔꯣ ꯚꯥꯏ? ꯅꯍꯥꯟ ꯃꯋꯥꯅꯦ ꯃꯥꯅꯦ ꯇꯧꯔꯒ ꯃꯆꯥꯗꯣ ꯄꯣꯂꯤꯑꯣ ꯀꯥꯞꯄꯩꯅꯦꯅ ꯄꯨꯊꯣꯛꯑꯒ ꯇꯨꯔꯦꯟ ꯃꯄꯥꯟꯗ ꯆꯠꯍꯧꯋꯤ꯫ ꯑꯦ, ꯅꯪꯁꯨꯕ꯫ ꯌꯥꯏ꯫ So, what's up guys? ꯃꯁꯤꯅꯤ ꯉꯁꯤꯒꯤ ꯚꯤꯗꯤꯑꯣ꯫ ꯑꯩꯈꯣꯏꯁꯦ ꯎꯗ꯭ꯔ ꯃꯥꯜꯂꯦ꯫ ꯐꯖꯗ꯭ꯔꯥ? ꯅꯨꯡꯗꯥꯡ ꯚ꯭ꯌꯨꯁꯦ ꯌꯥꯝ ꯐꯖꯩ꯫ ꯒꯥꯏꯁ, ꯃꯌꯥꯝꯁꯨ ꯌꯦꯡꯕꯤꯌꯨ꯫ ꯌꯦꯡꯕꯤꯌꯣ꯫ ꯑꯩꯁꯨ ꯌꯥꯎꯅ꯫ ꯁꯤ ꯄꯤꯀꯅꯥꯎꯁꯤ꯫ ꯇꯣ, ꯃꯌꯥꯝꯅ ꯀꯃꯥꯏꯅ ꯇꯧꯒꯦꯗꯣ ꯚꯤꯗꯤꯑꯣꯗꯣ ꯀꯃꯦꯟ ꯁꯦꯛꯁꯟꯗ ꯁꯣꯏꯗꯅ ꯍꯥꯏꯕꯤꯔꯝꯕ ꯀꯥꯎꯕ ꯌꯥꯗꯦ꯫ ꯑꯗꯨꯒ ꯆꯦꯅꯦꯜꯁꯤꯕꯨ ꯁꯕꯁꯀ꯭ꯔꯥꯏꯕ ꯇꯧꯗꯕ ꯑꯣꯏꯔꯒꯅ ꯁꯕꯁꯀ꯭ꯔꯥꯏꯕ ꯁꯣꯏꯗꯅ ꯇꯧꯕꯤꯔꯝꯃꯣ꯫ ꯑꯗꯨꯒ ꯑꯗꯣꯝ ꯑꯗꯣꯝꯒꯤ ꯃꯔꯨꯞ ꯃꯄꯥꯡꯁꯤꯡꯗ ꯁꯣꯏꯗꯅ ꯁꯤꯌꯔ ꯇꯧꯕ ꯀꯥꯎꯕꯤꯒꯅꯨ꯫ ꯁꯕꯁꯀ꯭ꯔꯥꯏꯕ ꯇꯧꯁꯟꯕꯤꯔꯝꯃꯣ꯫ Thank you, guys. Thank you, guys. Bye.